ꯃꯥꯂꯪꯕꯅ ꯊꯕꯛ ꯍꯜꯂꯛꯄꯗ ꯄꯨꯟꯁꯤꯕꯅ ꯁꯥꯎꯅ ꯆꯠꯈꯤꯕꯗꯣ ꯎꯍꯧꯔꯦ꯫ ꯁꯣꯝꯗꯅ ꯊꯥꯅꯤꯜꯅ, "ꯑꯩꯗꯤ ꯄꯨꯟꯁꯤꯕꯁꯦ ꯅꯪꯒ ꯂꯨꯍꯣꯡꯒꯗꯧꯔꯤꯕ ꯃꯤꯁꯛꯇꯨꯅꯤ ꯍꯥꯏꯕꯁꯦ ꯍꯧꯖꯤꯛꯇ ꯈꯪꯉꯤ꯫ ꯏꯕꯥꯅꯤꯕꯨ ꯂꯥꯟꯅ ꯈꯜꯂꯒ ꯆꯠꯈ꯭ꯔꯦ꯫ ꯊꯥꯖ, ꯀꯩꯅꯣ ꯅꯪꯅ ꯇꯧꯔꯤꯁꯤꯕꯣ? ꯂꯨꯍꯣꯡꯕꯁꯦ ꯇꯣꯛꯄ ꯌꯥꯔꯣꯏꯀꯣ꯫ ꯑꯩ ꯃꯉꯣꯟꯗ ꯋꯥ ꯆꯥꯝꯊꯣꯛꯀꯅꯤ꯫ ꯑꯩ ꯉꯁꯤꯒꯤꯗꯤ ꯆꯠꯂꯒꯦ꯫ ꯍꯌꯦꯡꯗꯣ ꯏꯕꯥꯅꯤ ꯄꯨꯟꯁꯤꯕ ꯍꯣꯏꯗ ꯆꯠꯂꯒ ꯑꯁꯦꯡꯕ ꯋꯥꯔꯤꯗꯨ ꯂꯤꯔꯒ ꯏꯕꯥꯅꯤꯕꯨ ꯂꯥꯟꯅ ꯎꯔꯤꯕꯗꯣ ꯎꯗꯅꯕ ꯍꯥꯏꯔꯨꯁꯤ꯫ ꯑꯩ ꯆꯠꯂꯒꯦꯀꯣ꯫" ꯊꯥꯅꯤꯜꯅ ꯊꯣꯛꯂꯛꯄꯗ ꯃꯥꯂꯪꯕ ꯊꯦꯡꯅꯔꯦ꯫ ꯃꯥꯂꯪꯕꯅ, "ꯊꯥꯅꯤꯜ, ꯅꯪ ꯂꯥꯛꯑꯝꯃꯤꯔꯣ?" "ꯍꯣꯏ, ꯗꯥ ꯃꯥꯂꯪꯕ꯫" ꯊꯥꯖꯅ ꯀꯞꯂꯒ ꯂꯩꯕ ꯎꯕꯗ ꯃꯥꯂꯪꯕꯅ ꯍꯥꯏꯔꯦ, "ꯏꯕꯦꯝꯃ, ꯅꯪ ꯀꯩꯗꯧꯔꯦ? ꯊꯥꯅꯤꯜ, ꯏꯕꯦꯝꯃꯁꯦ ꯀꯩꯗꯧꯔꯦ? ꯑꯗꯨꯒ ꯄꯨꯟꯁꯤꯕꯅ ꯁꯥꯎꯅ ꯆꯠꯈ꯭ꯔꯤꯁꯤꯅ ꯀꯔꯤꯒꯤꯅꯣ? ꯍꯥ? ꯈꯨꯝꯃꯣ꯫ ꯅꯣꯏ ꯑꯃꯠꯇ ꯈꯨꯝꯃꯛꯇ꯭ꯔꯤꯁꯦ ꯀꯩꯒꯤꯅꯣ? ꯍꯥ? ꯏꯕꯦꯝꯃ, ꯊꯥꯅꯤꯜ, ꯅꯕꯥꯅꯤꯗꯅꯦ ꯑꯩꯅ ꯍꯪꯂꯤꯁꯦ꯫" ꯊꯥꯖꯅ ꯈꯨꯝꯒꯦꯅ ꯇꯧꯕꯗ ꯊꯥꯅꯤꯜꯅ ꯇꯨꯃꯤꯟ ꯂꯩꯅꯕ ꯃꯈꯨꯠꯇꯣ ꯇꯧꯔꯒ ꯊꯥꯅꯤꯜ ꯑꯣꯏꯅ ꯈꯨꯝꯂꯛꯑꯦ꯫ "ꯗꯥ ꯃꯥꯂꯪꯕ, ꯑꯩ ꯍꯥꯏꯒꯦꯁꯦ꯫ ꯉꯁꯥꯏꯗꯣ ꯋꯥꯁꯦ ꯍꯥꯏꯔꯒ ꯊꯣꯛꯈꯤꯕ ꯊꯧꯗꯣꯛꯇꯣ ꯋꯥꯔꯤ ꯂꯤꯔꯦ꯫ ꯑꯗꯣ ꯗꯥ ꯃꯥꯂꯪꯕ, ꯑꯩꯗꯤ ꯄꯨꯟꯁꯤꯕꯁꯦ ꯍꯥꯟꯅ ꯃꯁꯛ ꯈꯪꯗꯦ꯫ ꯊꯥꯖꯒ ꯂꯨꯍꯣꯡꯒꯗꯧꯔꯤꯕ ꯅꯨꯄꯥꯗꯨꯅꯤ ꯍꯥꯏꯕꯁꯦ ꯃꯕꯥꯅꯤꯅ ꯍꯥꯏꯕꯗꯒꯤ ꯍꯧꯖꯤꯛꯇ ꯈꯪꯉꯤ꯫" ꯃꯥꯂꯪꯕꯅ, "ꯑꯣ, ꯑꯩ ꯄꯨꯝꯅꯃꯛꯁꯦ ꯈꯪꯂꯦ꯫ ꯄꯨꯟꯁꯤꯕꯗ ꯊꯥꯖꯒꯤ ꯊꯧꯗꯣꯛꯇꯣ ꯂꯥꯟꯅ ꯇꯝꯁꯤꯟꯕ ꯃꯤ ꯂꯩꯔꯦ꯫ ꯃꯤꯗꯣ ꯑꯩ ꯈꯪꯉꯦ꯫ ꯍꯧꯖꯤꯛ ꯄꯨꯈ꯭ꯔꯤ ꯃꯄꯥꯟꯗ ꯃꯣꯏꯅ ꯁꯥꯟꯅꯕ ꯋꯥꯔꯤꯗꯣ ꯑꯩ ꯇꯥꯔꯛꯑꯦ꯫ ꯑꯩ ꯃꯤꯁꯤꯡꯗꯣ ꯈꯪꯉꯦ꯫ ꯃꯣꯏ ꯑꯩꯅ ꯍꯥꯟꯅ ꯆꯩ ꯄꯤꯖꯕ ꯇꯥꯕꯅꯤ꯫" ꯊꯥꯅꯤꯜꯅ, "ꯍꯥ? ꯀꯅꯥꯕꯨꯅꯣ ꯗꯥ ꯃꯥꯂꯪꯕ? ꯑꯩꯁꯨ ꯐꯨꯕ ꯌꯥꯎꯒꯦ꯫" ꯃꯥꯂꯪꯕꯅ ꯍꯥꯏꯔꯛꯑꯦ, "ꯏꯕꯦꯝꯃ, ꯅꯅꯝꯃꯁꯨ ꯂꯥꯛꯑꯅꯤ꯫ ꯅꯪ ꯂꯩꯔꯝꯃꯨꯀꯣ꯫ ꯃꯣꯏ ꯈꯪꯅꯤ꯫ ꯂꯥꯛꯑꯣ ꯊꯥꯅꯤꯜ꯫" ꯃꯥꯂꯪꯕ ꯊꯣꯛꯈ꯭ꯔꯦ꯫ ꯊꯥꯅꯤꯜꯁꯨ, "ꯍꯣꯏ ꯗꯥ ꯃꯥꯂꯪꯕ, ꯑꯩ ꯂꯥꯛꯀꯦ꯫" ꯋꯥꯁꯦ ꯍꯥꯏꯔꯒ ꯃꯥꯁꯨ ꯆꯦꯟꯈꯤ꯫ ꯁꯣꯝꯗꯅ ꯄꯨꯟꯁꯤꯕꯒꯤ ꯌꯨꯝꯗꯅꯤ꯫ ꯄꯨꯟꯁꯤꯕꯅ ꯁꯥꯎꯅ ꯆꯠꯈꯤꯕꯗꯨ ꯎꯕꯗ ꯃꯃꯥ ꯂꯇꯥꯅ ꯍꯥꯏꯔꯦ, "ꯏꯕꯨꯡꯉꯣ, ꯅꯪ ꯀꯩꯗꯧꯔꯒꯦ? ꯏꯃꯥꯗ ꯍꯥꯏꯔꯣ꯫ ꯅꯪꯒ ꯊꯥꯖꯒ ꯁꯥꯎꯅꯔꯛꯄ꯭ꯔꯥ ꯍꯥꯏꯌꯣ ꯏꯃꯥꯗꯁꯦ꯫" ꯄꯨꯟꯁꯤꯕꯅ ꯀꯞꯂꯒ ꯍꯥꯏꯔꯦ, "ꯏꯃꯥ, ꯑꯩꯕꯨ ꯃꯥꯅ ꯀꯥꯏꯅꯔꯁꯦꯅ ꯍꯥꯏꯔꯛꯏ꯫ ꯃꯥ ꯅꯨꯄꯥ ꯑꯃ ꯈꯪꯅꯔꯝꯃꯦ꯫ ꯀꯩꯒꯤꯅꯣ ꯃꯥꯅ ꯑꯩꯕꯨ ꯅꯨꯡꯁꯤꯗ꯭ꯔꯤꯁꯤꯕꯣ? ꯊꯥꯖꯅ ꯂꯨꯍꯣꯡꯕꯁꯨ ꯇꯣꯛꯑꯁꯦꯅ ꯍꯥꯏꯔꯛꯏ, ꯏꯃꯥ꯫ ꯊꯥꯖꯁꯦ ꯌꯥꯝ ꯐꯠꯇꯦ, ꯏꯃꯥ꯫" ꯂꯇꯥꯅ, "ꯁꯦ, ꯀꯞꯀꯅꯨꯁꯦ꯫ ꯏꯃꯥ ꯂꯩꯔꯤꯁꯤꯗꯤ꯫ ꯂꯨꯍꯣꯡꯕꯗꯤ ꯀꯔꯤꯒꯤ ꯇꯣꯛꯇꯣꯏꯕ? ꯂꯨꯍꯣꯡꯕꯁꯤꯕꯨ ꯃꯥꯅ ꯇꯣꯛꯂꯁꯤ ꯍꯥꯏꯔꯒ ꯍꯦꯛꯇ ꯇꯣꯛꯄ ꯌꯥꯒꯗ꯭ꯔꯣ? ꯑꯩ ꯋꯥꯔꯤ ꯁꯥꯒꯦ ꯃꯣꯏꯒꯤ ꯃꯃꯥꯗꯨꯗ ꯍꯌꯦꯡ꯫ ꯁꯦ, ꯄꯣꯊꯥꯔꯣ꯫ ꯏꯃꯥꯅꯦ ꯆꯥꯛ ꯑꯝꯇ ꯊꯣꯡꯂꯨꯈꯤꯒꯦ꯫ ꯀꯔꯤꯝ ꯈꯜꯂꯨꯅꯨ, ꯏꯆꯥꯁꯤꯗꯤ ꯏꯃꯥ ꯂꯩꯔꯤꯁꯤꯗꯤ꯫" "ꯍꯣꯏ, ꯏꯃꯥ꯫" ꯃꯃꯥ ꯆꯠꯈ꯭ꯔꯕ ꯃꯇꯨꯡ, "ꯊꯥꯖ, ꯅꯪꯁꯦ ꯌꯥꯝ ꯐꯠꯇꯦ꯫ ꯑꯩꯕꯨ ꯌꯥꯝ ꯋꯥꯍꯜꯂꯦ꯫ ꯑꯁꯨꯛ ꯊꯨꯕ ꯃꯇꯝꯁꯤꯗ ꯄꯨꯛꯆꯦꯜ ꯍꯣꯡꯕ ꯉꯝꯃꯦ꯫ ꯌꯥꯝ ꯐꯠꯇꯦ ꯅꯪ꯫" ꯁꯣꯝꯗꯅ ꯂꯥꯛꯄꯒꯤ ꯄꯥꯔꯇꯤ ꯑꯅꯤꯗꯨꯅ ꯊꯧꯕ ꯅꯥꯏꯔꯦ꯫ "ꯚꯥꯏ ꯔꯣꯀꯤ, ꯉꯁꯥꯏꯒꯤꯗꯣ ꯑꯩꯅ ꯋꯥꯔꯤꯗꯣ ꯍꯦꯟꯖꯤꯟꯅ ꯂꯥꯟꯅ ꯇꯝꯁꯤꯟꯕꯅꯤ꯫ ꯑꯃꯗꯨꯁꯨ ꯐꯖꯅ ꯊꯥꯖꯈ꯭ꯔꯦ꯫ ꯂꯣꯏꯔꯝꯃꯅꯤ, ꯁꯂꯥꯛ ꯁꯥꯔꯝꯃꯅꯤ꯫" "ꯍꯣꯏꯅꯦ ꯚꯥꯏ, ꯄꯨꯔꯥ ꯃꯨꯁꯂꯥ ꯇꯥꯔꯝꯃꯅꯤ꯫" ꯑꯅꯤꯗꯨ ꯀꯟꯅ ꯅꯣꯛꯑꯦ꯫ ꯇꯥꯟꯖꯥ ꯑꯗꯨꯗ ꯃꯥꯂꯪꯕ ꯅꯥꯏꯔꯦ꯫ "ꯍꯣꯏ, ꯃꯤꯒꯤ ꯌꯨꯝ ꯀꯥꯏꯔꯒ ꯍꯔꯥꯎꯔꯤꯕꯁꯦ ꯅꯣꯏ ꯑꯣꯏꯔꯦ꯫ ꯍꯧꯒꯠꯂꯣ, ꯍꯧꯒꯠꯂꯣ!" ꯊꯧꯕꯗꯨ ꯆꯤꯡꯈꯠꯂꯦ꯫ ꯑꯗꯨꯒ ꯊꯥꯅꯤꯜꯅ ꯔꯣꯀꯤꯕꯨꯁꯨ ꯆꯤꯡꯈꯠꯂꯦ꯫ "ꯍꯣꯏ, ꯍꯧꯒꯠꯂꯣ꯫ ꯅꯣꯏꯅ ꯑꯁꯨꯛ ꯌꯥꯝ ꯐꯠꯇ꯭ꯔꯤꯁꯦ ꯀꯩꯒꯤꯅꯣ? ꯑꯩꯕꯨ ꯃꯤꯍꯥꯠꯄꯅꯤ ꯍꯥꯏꯗꯥꯏ? ꯑꯗꯨꯗꯤ ꯇꯁꯦꯡꯅ ꯅꯣꯏꯕꯨ ꯍꯥꯠꯄ ꯇꯥꯔꯦꯗꯅ꯫ ꯅꯣꯏ ꯈꯪꯒꯅꯤ꯫" ꯊꯥꯅꯤꯜꯒ ꯃꯥꯂꯪꯕꯒꯅ ꯃꯈꯣꯏ ꯑꯅꯤꯕꯨ ꯐꯨꯔꯝꯃꯤ꯫ ꯊꯧꯕ ꯅꯥꯏꯔꯦ꯫ "ꯃꯥꯂꯪꯕ, ꯊꯥꯅꯤꯜ, ꯅꯣꯏ ꯑꯩꯈꯣꯏꯕꯨ ꯑꯝꯇ ꯉꯥꯛꯄꯤꯌꯨ꯫ ꯑꯩꯈꯣꯏ ꯅꯕꯥꯅꯤꯗ ꯂꯥꯟꯖꯔꯦ꯫ ꯑꯩꯈꯣꯏ ꯑꯃꯨꯛ ꯍꯟꯅ ꯇꯧꯖꯔꯔꯣꯏ꯫" ꯃꯥꯂꯪꯕꯅ, "ꯅꯣꯏꯅ ꯑꯁꯨꯛ ꯌꯥꯝ ꯐꯠꯇ꯭ꯔꯤꯁꯤ ꯀꯩꯒꯤꯅꯣ? ꯅꯣꯏꯗ ꯑꯩꯅ ꯀꯌꯥꯃꯨꯛ ꯂꯥꯟꯈꯤꯗꯅ ꯅꯣꯏꯅ ꯑꯩꯒꯤ ꯏꯃꯨꯡꯕꯨ ꯀꯥꯡꯈꯣꯡ ꯆꯥꯏꯅꯕ ꯇꯧꯔꯤꯁꯤꯕꯣ? ꯅꯣꯏ ꯈꯪꯕ꯭ꯔꯥ?" ꯐꯨꯕ ꯌꯥꯕ ꯐꯨꯔꯦ꯫ ꯊꯥꯅꯤꯜꯅ, "ꯐꯨꯖꯤꯜꯂꯣ, ꯗꯥ ꯃꯥꯂꯪꯕ, ꯃꯣꯏ ꯌꯥꯝ ꯐꯠꯇꯕꯅꯦ, ꯐꯨꯖꯤꯜꯂꯣ꯫" ꯑꯅꯤꯗꯣ ꯐꯨꯕ ꯍꯦꯟꯃꯟꯕꯗꯒꯤ ꯁꯣꯔ ꯍꯣꯟꯈꯤꯗ꯭ꯔꯦ꯫ ꯊꯥꯅꯤꯜꯅ ꯍꯥꯏꯔꯦ, "ꯗꯥ ꯃꯥꯂꯪꯕ, ꯑꯅꯤꯁꯦ ꯁꯤꯔ ꯃꯥꯜꯂꯦ꯫ ꯑꯅꯤꯁꯦ ꯂꯦꯡꯈꯤꯗ꯭ꯔꯦ꯫ ꯁꯤꯔꯁꯅꯨ꯫" ꯃꯥꯂꯪꯕ ꯍꯧꯅ ꯅꯣꯛꯂꯛꯑꯦ꯫ ꯑꯗꯨꯒ ꯍꯥꯏꯔꯦ, "ꯄꯨꯔꯅꯤꯃꯥ, ꯑꯩ ꯉꯁꯤꯗꯤ ꯌꯥꯝ ꯍꯔꯥꯎꯔꯦ꯫ ꯁꯤꯔꯦ꯫ ꯑꯩ ꯌꯥꯝ ꯄꯦꯜꯂꯦ꯫ ꯅꯪꯒꯤ ꯂꯃꯟ ꯑꯩꯅ ꯁꯤꯡꯂꯦ꯫ ꯊꯥꯅꯤꯜ, ꯉꯁꯤꯗꯤ ꯑꯩ ꯌꯥꯝ ꯅꯨꯡꯉꯥꯏꯔꯦ꯫ ꯅꯆꯦ ꯄꯨꯔꯅꯤꯃꯥꯒꯤ ꯂꯃꯟ ꯑꯩꯅ ꯈꯨꯝꯕ ꯉꯝꯂꯦ꯫ ꯉꯁꯤꯗꯤ ꯑꯩ ꯌꯥꯝ ꯅꯨꯡꯉꯥꯏꯔꯦ꯫ ꯄꯨꯔꯅꯤꯃꯥ, ꯅꯪꯒꯤ ꯊꯋꯥꯏꯅ ꯄꯦꯜꯂꯣꯀꯣ꯫ ꯑꯩꯅ ꯅꯪꯒꯤ ꯂꯃꯟ ꯁꯤꯡꯂꯕꯅꯤ, ꯄꯨꯔꯅꯤꯃꯥ꯫" ꯊꯥꯅꯤꯜꯅ, "ꯍꯣꯏ ꯗꯥ ꯃꯂꯪꯕ, ꯉꯁꯤꯗꯤ ꯏꯆꯦꯒꯤ ꯂꯃꯟ ꯈꯨꯝꯕ ꯉꯝꯂꯦ꯫ ꯌꯥꯝ ꯅꯨꯡꯉꯥꯏ꯫ ꯆꯠꯁꯤ ꯂꯥꯛꯑꯣ꯫ ꯊꯦꯡꯉꯦ, ꯗꯥ ꯃꯂꯪꯕ꯫ ꯂꯥꯛꯑꯣ, ꯆꯠꯁꯤ꯫" ꯑꯅꯤꯗꯨ ꯆꯠꯈ꯭ꯔꯦ꯫ ꯁꯣꯝꯗꯅ ꯄꯨꯟꯁꯤꯕꯒꯤ ꯌꯨꯝꯗꯅꯤ꯫ ꯃꯃꯥꯟꯅꯕ ꯂꯥꯛꯑꯦ꯫ ꯕꯥꯔꯨꯟꯅ, "ꯊꯣꯏ, ꯅꯣꯏ ꯇꯥꯆꯧ ꯂꯩꯇ꯭ꯔꯣ?" ꯊꯣꯏꯅ ꯈꯨꯝꯃꯦ, "ꯗꯥ ꯕꯥꯔꯨꯟ, ꯂꯥꯛꯏꯔꯣ? ꯇꯥꯆꯧ ꯃꯥꯏ ꯀꯥꯗ ꯂꯩꯈꯤꯕꯅꯦ꯫ ꯆꯪꯉꯣ, ꯗꯥ ꯇꯣꯅꯤ꯫ ꯇꯥꯆꯧ, ꯗꯥ ꯇꯣꯅꯤꯒ ꯗꯥ ꯕꯥꯔꯨꯟꯒ ꯂꯥꯛꯏꯌꯦ꯫" ꯄꯨꯟꯁꯤꯕꯅ, "ꯏꯇꯥꯎ, ꯂꯥꯛꯑꯣ, ꯆꯪꯉꯣ꯫ ꯁꯤꯗ ꯐꯝꯃꯨ ꯂꯥꯛꯑꯣ꯫" ꯕꯥꯔꯨꯟꯅ, "ꯍꯣꯏ, ꯏꯇꯥꯎ꯫ ꯄꯨꯟꯁꯤꯕ, ꯅꯪ ꯄꯥꯎ ꯑꯃ ꯇꯥꯏ, ꯆꯨꯝꯕ꯭ꯔꯥ?" "ꯆꯨꯝꯃꯦ, ꯏꯇꯥꯎ꯫ ꯃꯥꯗꯤ ꯑꯩꯕꯨ ꯀꯥꯎꯈ꯭ꯔꯦ꯫ ꯑꯩꯕꯨ ꯅꯨꯡꯁꯤꯗ꯭ꯔꯦ, ꯏꯇꯥꯎ꯫" ꯇꯣꯅꯤꯅ ꯑꯃꯨꯛ ꯍꯥꯏꯔꯦ, "ꯏꯇꯥꯎ, ꯀꯩꯅꯣ ꯍꯥꯏꯔꯤꯁꯤꯕꯨ? ꯃꯥꯕꯨ ꯄꯨꯛꯆꯦꯜ ꯑꯣꯟꯈ꯭ꯔꯕꯣ? ꯑꯗꯨꯗꯤ ꯀꯃꯥꯏ ꯌꯥꯗꯣꯏꯅꯣ? ꯅꯣꯏꯕꯥꯅꯤ ꯑꯃꯨꯛꯇ ꯎꯅꯔꯒ ꯆꯝꯊꯣꯛꯅꯧ, ꯏꯇꯥꯎ꯫" ꯄꯨꯟꯁꯤꯕꯅ ꯈꯨꯝꯃꯦ, "ꯑꯩ ꯎꯅꯔꯣꯏ, ꯏꯇꯥꯎ꯫ ꯎꯅꯔꯒ ꯀꯔꯤ ꯀꯥꯟꯅꯗꯣꯏꯅꯣ? ꯑꯩ ꯃꯥꯕꯨ ꯅꯨꯡꯁꯤꯔꯔꯣꯏ, ꯏꯇꯥꯎ꯫ ꯃꯥꯗꯤ ꯑꯇꯣꯞꯄ ꯅꯨꯄꯥ ꯈꯪꯅꯔꯕꯅꯦ꯫ ꯑꯩꯕꯨ ꯀꯥꯎꯈ꯭ꯔꯕꯅꯦ꯫" ꯕꯥꯔꯨꯟꯅ, "ꯏꯇꯥꯎ, ꯑꯩꯅ ꯁꯨꯝ ꯈꯟꯕꯗ ꯅꯕꯥꯅꯤꯒꯤꯁꯦ ꯒ꯭ꯌꯥꯟ ꯇꯥꯅꯗꯕ ꯑꯃ ꯌꯥꯎꯔꯦ꯫ ꯑꯗꯨꯅ ꯑꯩ ꯅꯕꯥꯅꯤ ꯎꯅꯅꯕ ꯊꯥꯖꯒꯤ ꯃꯅꯥꯛꯇ ꯑꯁꯦꯡꯕ ꯑꯃ ꯈꯪꯗꯣꯛꯅꯕ ꯆꯠꯂꯨꯒꯦ꯫" ꯄꯨꯟꯁꯤꯕꯅ ꯈꯨꯝꯃꯦ, "ꯆꯠꯂꯨꯅꯨꯗ ꯏꯇꯥꯎ, ꯀꯥꯟꯅꯔꯔꯣꯏ꯫" ꯕꯥꯔꯨꯟꯅ, "ꯀꯔꯤꯒꯤ ꯀꯥꯟꯅꯔꯣꯏꯗꯣꯏꯅꯣ? ꯑꯩ ꯆꯠꯀꯅꯤ꯫ ꯑꯩ ꯆꯠꯂꯦꯀꯣ꯫" ꯄꯨꯟꯁꯤꯕꯅ, "ꯏꯇꯥꯎ, ꯏꯇꯥꯎ, ꯉꯥꯏꯈꯣꯅꯦ꯫ ꯆꯠꯂꯨꯅꯣꯃꯤ ꯏꯇꯥꯎ꯫" ꯇꯥꯗꯕꯤꯗ ꯆꯠꯈꯤ꯫ ꯁꯣꯝꯗ ꯑꯃꯨꯛ ꯃꯥꯂꯪꯕꯒꯤ ꯌꯨꯝꯗ ꯁꯅꯥꯅ, "ꯏꯕꯦꯝꯃ, ꯅꯪꯕꯨ ꯆꯥꯗꯨ ꯂꯣꯏꯔꯕꯣ?" ꯉꯥꯟꯊꯣꯏꯅ ꯆꯥꯗꯨ ꯄꯨꯊꯣꯔꯛꯑꯦ꯫ "ꯂꯣꯏꯔꯦ, ꯂꯣꯏꯔꯦ ꯏꯃꯥ꯫ ꯆꯥꯁꯦ ꯏꯃꯥꯒꯤꯗꯤ ꯁꯤꯗ ꯊꯅꯝꯃꯨꯔꯥ?" "ꯍꯣꯏ, ꯍꯣꯏ꯫" ꯉꯥꯟꯊꯣꯏꯅ, "ꯁꯦ ꯏꯃꯥ, ꯊꯅꯝꯃꯦꯀꯣ ꯑꯩ꯫ ꯊꯥꯖꯒꯤ ꯆꯥ ꯑꯃꯨꯛꯇ ꯄꯤꯔꯨꯈꯤꯒꯦ ꯏꯃꯥ꯫" "ꯍꯣꯏ, ꯍꯣꯏ, ꯄꯤꯔꯨꯔꯣ, ꯄꯤꯔꯨꯔꯣ꯫" ꯁꯣꯝꯗꯅ ꯊꯥꯖ ꯀꯞꯂꯒ, "ꯗꯥ ꯄꯨꯟꯁꯤꯕ, ꯅꯪꯕꯨ ꯀꯔꯝ ꯂꯦꯜꯂꯤꯒꯦ? ꯑꯩ ꯅꯪꯕꯨꯗꯤ ꯊꯃꯣꯏ ꯁꯦꯡꯅ ꯅꯨꯡꯁꯤꯈꯤꯕꯅꯤꯀꯣ꯫ ꯑꯩꯅ ꯇꯧꯔꯤꯁꯦ꯫ ꯕꯗꯅꯥꯝ ꯂꯩꯔꯕꯤ ꯑꯩꯕꯨ ꯂꯧꯔꯕꯗꯤ ꯅꯪꯕꯨ ꯃꯤꯅ ꯊꯤꯅ ꯉꯥꯡꯅꯈꯤꯅꯤ ꯍꯥꯏꯅ ꯈꯟꯕꯗꯒꯤ ꯑꯩ ꯅꯪꯉꯣꯟꯗꯒꯤ ꯂꯥꯞꯊꯣꯛꯄꯅꯤꯀꯣ꯫" ꯇꯥꯟꯖꯥ ꯑꯗꯨꯗ ꯃꯅꯝꯃ ꯉꯥꯟꯊꯣꯏ ꯆꯪꯉꯛꯑꯦ꯫ ꯉꯥꯟꯊꯣꯏꯅ ꯍꯥꯏꯔꯦ, "ꯏꯕꯦꯝꯃ, ꯊꯥꯖ, ꯁꯦ, ꯆꯥ ꯊꯛꯎꯁꯦ꯫ ꯑꯗꯨꯝ ꯀꯞꯄꯒ ꯂꯩꯔꯕ ꯅꯪꯕꯣ? ꯊꯥꯖ꯫" "ꯏꯅꯝꯃ, ꯀꯞꯇꯦꯗ꯫" ꯉꯥꯟꯊꯣꯏꯅ ꯃꯈꯥ ꯇꯥꯔꯦ, "ꯀꯞꯀꯅꯨ꯫ ꯅꯣꯏ ꯇꯥꯆꯧꯗꯣ ꯍꯌꯦꯡ ꯄꯨꯟꯁꯤꯕꯣꯏꯗ ꯆꯠꯅꯤ ꯍꯥꯏꯕꯅꯤ꯫ ꯅꯣꯏ ꯇꯥꯆꯧꯅ ꯋꯥ ꯆꯥꯝꯊꯣꯛꯅꯔꯨꯅꯤ ꯍꯥꯏꯕꯅꯤꯀꯣ꯫ ꯆꯥꯁꯦ ꯊꯛꯑꯣ꯫ ꯇꯣ꯫ ꯑꯗꯨꯒꯅꯦ, ꯐꯖꯅ ꯄꯣꯊꯥꯔꯣꯀꯣ꯫" "ꯍꯣꯏ, ꯏꯅꯝꯃ꯫" ꯃꯅꯝꯃ ꯆꯠꯈ꯭ꯔꯦ꯫ ꯇꯥꯟꯖꯥ ꯑꯗꯨꯗ ꯕꯥꯔꯨꯟ ꯈꯣꯏ ꯂꯥꯛꯑꯦ꯫ ꯕꯥꯔꯨꯟꯅ ꯀꯧꯔꯛꯑꯦ, "ꯊꯥꯖ! ꯊꯥꯖ! ꯊꯥꯖ ꯂꯩꯕ꯭ꯔꯣ?" ꯁꯅꯥꯅ, "ꯀꯅꯥꯅꯣ ꯏꯕꯨꯡꯉꯣ? ꯀꯅꯥ ꯍꯪꯕꯅꯣ?" ꯕꯥꯔꯨꯟꯅ ꯈꯨꯝꯃꯦ, "ꯏꯃꯥ, ꯊꯥꯖꯕꯨ ꯂꯩꯇꯕ꯭ꯔꯣ? ꯑꯩꯈꯣꯏ ꯊꯥꯖꯒꯤ ꯃꯃꯥꯟꯅꯕꯅꯤ꯫ ꯊꯥꯖꯕꯨ ꯑꯝꯇ ꯎꯅꯖꯒꯦ, ꯏꯃꯥ꯫" ꯁꯅꯥꯅ ꯈꯨꯝꯃꯦ, "ꯂꯩꯌꯦ, ꯂꯩꯌꯦ꯫ ꯊꯥꯖꯗꯣ ꯀꯥꯗ ꯂꯩꯔꯝꯅꯤ꯫ ꯀꯥꯈꯠꯂꯛꯑꯣ ꯁꯤꯗ, ꯐꯝꯃꯨ ꯂꯥꯎꯅꯦ꯫ ꯏꯃꯥ ꯀꯧꯊꯣꯔꯛꯀꯦ꯫" ꯇꯣꯅꯤꯅ, "ꯅꯪꯅ ꯍꯥꯏꯗꯣꯏꯁꯦ ꯀꯔꯤ ꯋꯥꯅꯣ, ꯕꯥꯔꯨꯟ?" ꯕꯥꯔꯨꯟ ꯈꯨꯝꯃꯦ, "ꯑꯩ ꯊꯥꯖꯩ꯫ ꯊꯥꯖꯁꯦ ꯊꯧꯗꯣꯛ ꯑꯃ ꯊꯣꯛꯄ ꯃꯥꯜꯂꯦ꯫ ꯏꯇꯥꯎ, ꯑꯩ ꯑꯁꯦꯡꯕ ꯑꯃ ꯈꯪꯂꯒ ꯄꯨꯟꯁꯤꯕꯒ ꯊꯥꯖꯒꯁꯦ ꯑꯃꯨꯛꯇ ꯊꯨꯡꯅꯍꯟꯁꯤꯀꯣ, ꯏꯇꯥꯎ꯫" "ꯑꯩꯁꯨ ꯑꯗꯨꯃꯥꯏꯅ ꯈꯜꯂꯤꯅꯦ, ꯏꯇꯥꯎ꯫" ꯊꯥꯖꯁꯨ ꯊꯣꯛꯂꯦ꯫ ꯊꯥꯖꯅ, "ꯍꯩꯃꯥ, ꯗꯥ ꯕꯥꯔꯨꯟ, ꯗꯥ ꯇꯣꯅꯤ, ꯂꯥꯛꯏꯔꯣ? ꯀꯩ ꯂꯩꯔꯒꯦ?" ꯕꯥꯔꯨꯟꯅ ꯈꯨꯝꯃꯦ, "ꯍꯣꯏ, ꯑꯩꯈꯣꯏ ꯂꯥꯛꯏꯅꯦ꯫ ꯀꯩꯝ ꯂꯩꯇꯦꯗ, ꯁꯨꯝ ꯂꯥꯛꯄꯅꯤ꯫ ꯄꯨꯟꯁꯤꯕꯗꯣ ꯅꯪꯒꯤ ꯋꯥꯈꯟꯗ ꯀꯞꯇꯨꯅꯇ ꯂꯩꯔꯦ꯫ ꯆꯥꯛꯁꯨ ꯆꯥꯗꯦ ꯍꯥꯏ꯫ ꯀꯃꯥꯏ ꯇꯧꯅꯔꯤꯅꯣ ꯅꯕꯥꯅꯤꯕꯣ?" ꯊꯥꯖ ꯀꯞꯄꯒ ꯈꯨꯝꯃꯦ, "ꯗꯥ ꯕꯥꯔꯨꯟ, ꯗꯥ ꯄꯨꯟꯁꯤꯕꯒ ꯑꯩꯒ ꯀꯥꯏꯅꯔꯦ꯫ ꯃꯁꯤꯒꯤ ꯃꯔꯝꯗꯤ ꯌꯥꯝ ꯁꯥꯡꯉꯦ꯫ ꯑꯩ ꯀꯣꯟꯅ ꯍꯥꯏꯒꯦ, ꯗꯥ ꯕꯥꯔꯨꯟ꯫" ꯕꯥꯔꯨꯟꯅ, "ꯊꯥꯖ, ꯅꯪ ꯃꯗꯨꯒꯤ ꯃꯔꯝꯗꯣ, ꯅꯪ ꯑꯩꯕꯨ ꯅꯕꯨꯡꯃꯛꯅꯤ ꯈꯜꯂꯕꯗꯤ ꯑꯩꯉꯣꯟꯗ ꯁꯦꯡꯅ ꯍꯥꯏꯌꯨ꯫ ꯊꯥꯖ, ꯁꯦ, ꯍꯥꯏꯔꯛꯑꯣ꯫ ꯃꯗꯨꯒꯤꯅꯤ ꯑꯩꯈꯣꯏꯅ ꯂꯥꯛꯏꯁꯦ꯫ ꯍꯥꯏꯔꯛꯑꯣ꯫" ꯊꯥꯖ ꯈꯨꯝꯃꯦ, "ꯍꯥꯏꯔꯒꯦ꯫ ꯇꯥꯔꯣ, ꯗꯥ ꯕꯥꯔꯨꯟ꯫ ꯅꯨꯃꯤꯠꯇꯣ ꯃꯥꯒ ꯑꯩꯒ ꯑꯔꯣꯏꯕ ꯎꯅꯈꯤꯕ ꯅꯨꯃꯤꯠꯅꯤ꯫ ꯃꯥ ꯎꯅꯔꯨꯔꯒ ꯊꯤꯜꯂꯛꯑꯝꯃꯒ ꯃꯥꯗꯤ ꯑꯗꯨꯝ ꯆꯠꯈ꯭ꯔꯦ꯫ ꯑꯩꯅ ꯁꯨꯝ ꯌꯨꯝ ꯆꯪꯂꯛꯄꯗ ꯑꯩꯈꯣꯏ ꯇꯥꯆꯧꯒ ꯌꯦꯛꯅꯕ ꯃꯣꯏ ꯑꯍꯨꯝꯅ ꯑꯩꯕꯨ ꯐꯥꯈꯤ꯫ ꯑꯗꯨꯗ ꯑꯩꯒꯤ ꯃꯔꯝꯒꯤ ꯃꯤ ꯁꯤꯈꯤꯕꯅꯦ꯫ ꯑꯩ ꯕꯗꯅꯥꯝ ꯂꯩꯔꯕꯤꯅꯤ, ꯗꯥ ꯕꯔꯨꯟ꯫ ꯑꯩ ꯗꯥ ꯄꯨꯟꯁꯤꯕꯗ ꯑꯋꯥꯕ ꯄꯤꯕ ꯄꯥꯝꯗꯦ, ꯗꯥ ꯕꯔꯨꯟ꯫" ꯕꯔꯨꯟꯅ, "ꯀꯞꯀꯅꯨ ꯊꯥꯖ, ꯃꯁꯤꯗ ꯅꯪꯒꯤ ꯕꯗꯅꯥꯝ ꯂꯩꯕ ꯌꯥꯔꯣꯏ꯫ ꯅꯪ ꯕꯗꯅꯥꯝ ꯂꯩꯇꯦ꯫ ꯃꯥꯒꯤ ꯃꯔꯥꯜꯒꯤ ꯃꯇꯨꯡ ꯏꯟꯅ ꯁꯤꯖꯈꯤꯕꯅꯦ꯫ ꯃꯁꯤꯅ ꯅꯪꯒ ꯃꯥꯒ ꯀꯥꯏꯅꯕ ꯑꯣꯏꯕ ꯌꯥꯔꯣꯏ꯫ ꯅꯪ ꯃꯥꯒ ꯆꯝꯊꯣꯛꯅꯗꯨꯅ ꯍꯥꯟꯅꯒꯨꯝ ꯅꯣꯛꯅ ꯂꯩꯁꯤꯀꯣ ꯊꯥꯖ꯫" "ꯍꯣꯏ ꯗꯥ ꯕꯔꯨꯟ, ꯑꯩ ꯃꯥꯕꯨ ꯌꯥꯝ ꯅꯨꯡꯁꯤ꯫" ꯕꯔꯨꯟꯅ, "ꯑꯩꯈꯣꯏꯁꯨ ꯑꯃꯨꯛ ꯆꯠꯂꯒꯦꯀꯣ, ꯊꯦꯡꯂꯅꯤ꯫ ꯑꯗꯣ ꯅꯪꯒꯤ ꯀꯟꯇꯦꯛ ꯅꯝꯕꯔꯗꯣ ꯄꯤꯔꯛꯑꯣ ꯑꯩꯉꯣꯟꯗ꯫" "ꯍꯣꯏ ꯗꯥ ꯕꯔꯨꯟ, ꯄꯤꯔꯛꯀꯦ꯫ ꯁꯦ, ꯅꯝꯕꯔꯗꯨ ꯁꯤꯗ ꯂꯩꯔꯦ꯫" "ꯍꯣꯏ, ꯁꯤ ꯂꯩꯔꯗꯤ ꯌꯥꯔꯦ꯫ ꯑꯩ ꯄꯨꯟꯁꯤꯕꯗꯁꯨ ꯄꯤꯔꯒꯦ꯫ ꯑꯗꯨꯒ ꯅꯕꯥꯅꯤꯁꯨ ꯎꯅꯅꯕ ꯁꯤꯜꯂꯒꯦ ꯑꯩ꯫" "ꯍꯣꯏ ꯗꯥ ꯕꯔꯨꯟ, ꯆꯥꯁꯨ ꯊꯛꯇ꯭ꯔꯦ ꯇꯧꯔꯤꯁꯦ꯫" ꯋꯥꯔꯤꯁꯦ ꯇꯧꯔꯤꯉꯩꯗ ꯕꯔꯨꯟꯅ ꯈꯨꯝꯃꯦ, "ꯌꯥꯔꯦ, ꯌꯥꯔꯦ, ꯀꯣꯟꯅ ꯊꯛꯑꯒꯦ꯫ ꯑꯩꯈꯣꯏ ꯆꯠꯂꯒꯦ ꯊꯥꯖ꯫" "ꯍꯣꯏ, ꯂꯩꯍꯧꯔꯒꯦ ꯗꯥ ꯕꯔꯨꯟ, ꯗꯥ ꯇꯣꯅꯤ꯫" ꯃꯈꯣꯏ ꯆꯠꯈ꯭ꯔꯦ꯫ ꯅꯣꯡꯉꯥꯜꯂꯦ꯫ ꯃꯥꯂꯪꯕ, ꯊꯥꯅꯤꯜ, ꯊꯥꯖꯒ ꯄꯨꯟꯁꯤꯕ ꯍꯣꯏꯗ ꯆꯠꯅꯕ ꯊꯧꯔꯥꯡ ꯇꯧꯔꯤ꯫ ꯃꯥꯂꯪꯕꯅ, "ꯊꯥꯖ, ꯅꯪꯕꯨ ꯂꯣꯏꯔꯕꯣ? ꯑꯩꯗꯤ ꯂꯣꯏꯔꯦꯀꯣ꯫ ꯊꯥꯅꯤꯜꯗꯨꯕꯨ ꯂꯣꯏꯗ꯭ꯔꯤꯖꯥꯠꯂꯅꯦ?" ꯊꯥꯖꯅ ꯈꯨꯝꯃꯦ, "ꯇꯥꯆꯧ, ꯑꯩꯗꯤ ꯂꯣꯏꯔꯦ꯫ ꯑꯗꯣ ꯗꯥ ꯊꯥꯅꯤꯜꯁꯨ ꯂꯥꯛꯑꯒꯦꯅ ꯍꯥꯏꯔꯛꯄꯅꯦ꯫ ꯂꯥꯛꯆꯔꯅꯤꯗ꯫" "ꯍꯣꯏ, ꯍꯣꯏ, ꯅꯪ ꯊꯣꯛꯂꯛꯑꯣꯀꯣ꯫ ꯐꯔꯦ, ꯐꯔꯦ꯫" ꯊꯥꯅꯤꯜꯁꯨ ꯂꯥꯛꯑꯦ꯫ "ꯑꯦ, ꯊꯥꯅꯤꯜ, ꯅꯪ ꯂꯥꯛꯑꯕ?" "ꯂꯥꯛꯑꯦ, ꯗꯥ ꯃꯥꯂꯪꯕ꯫" "ꯊꯥꯖꯕꯨ ꯂꯣꯏꯈ꯭ꯔꯕꯣ, ꯗꯥ ꯃꯥꯂꯪꯕ?" ꯃꯥꯂꯪꯕꯅ ꯈꯨꯝꯃꯦ, "ꯊꯥꯖꯗꯨ ꯂꯣꯏꯈ꯭ꯔꯕꯅꯦ꯫" ꯃꯃꯥꯅ ꯑꯃꯨꯛ, "ꯍꯩꯃꯥ, ꯕꯦꯝꯃ, ꯊꯥꯅꯤꯜꯁꯨ ꯂꯥꯛꯑꯦꯅꯦꯍꯦ꯫ ꯂꯥꯛꯑꯣꯅꯦ ꯅꯪꯕꯨ, ꯊꯦꯡꯈ꯭ꯔꯅꯤꯅꯦ꯫" ꯊꯥꯖꯅ, "ꯂꯣꯏꯔꯦ, ꯂꯣꯏꯔꯦ ꯇꯥꯆꯧ, ꯑꯩꯁꯨ ꯊꯣꯛꯂꯛꯑꯦ꯫" ꯃꯈꯣꯏ ꯄꯨꯟꯅ ꯆꯠꯃꯤꯟꯅꯈ꯭ꯔꯦ꯫ ꯁꯣꯝꯗꯅ ꯄꯨꯟꯁꯤꯕ ꯍꯣꯏꯗꯅꯤ꯫ ꯕꯥꯔꯨꯟꯁꯨ ꯂꯥꯛꯑꯦ꯫ ꯃꯄꯥ ꯊꯣꯏꯕꯅ, "ꯏꯕꯨꯡꯉꯣ, ꯅꯪꯕꯨ ꯅꯁꯥꯗꯨ ꯈꯔ ꯅꯨꯡꯉꯥꯏꯔꯕ꯭ꯔꯣ?" ꯄꯨꯟꯁꯤꯕꯅ ꯈꯨꯝꯃꯦ, "ꯕꯕꯥ, ꯑꯩ ꯀꯩꯁꯨ ꯇꯧꯗ꯭ꯔꯦ꯫ ꯐꯔꯦꯗ꯫ ꯆꯥꯛꯀ ꯌꯥꯝ ꯆꯥꯔꯦꯗ꯫" ꯊꯣꯏꯕꯅ ꯍꯥꯏꯔꯦ, "ꯑꯗꯨꯅꯤ, ꯋꯥꯈꯜ ꯅꯨꯡꯉꯥꯏꯅ ꯂꯩꯔꯣꯀꯣ꯫ ꯍꯧꯖꯤꯛ ꯅꯕꯥꯏꯈꯣꯏ ꯊꯥꯖꯍꯣꯏ ꯂꯥꯛꯀꯅꯤ ꯍꯥꯏꯕꯅꯤ꯫ ꯑꯩ ꯉꯥ ꯑꯝꯇ ꯂꯩꯔꯨꯈꯤꯒꯦꯀꯣ꯫ ꯐꯖꯅ ꯂꯩꯔꯝꯃꯨꯀꯣ꯫" "ꯍꯣꯏ ꯕꯕꯥ꯫" ꯃꯄꯥ ꯆꯠꯈ꯭ꯔꯕ ꯃꯇꯨꯡ ꯕꯥꯔꯨꯟꯁꯨ ꯆꯪꯉꯛꯑꯦ꯫ ꯄꯨꯟꯁꯤꯕꯅ, "ꯑꯦ, ꯚꯥꯏ, ꯂꯥꯛꯑꯣ, ꯀꯥꯈꯠꯂꯛꯑꯣ, ꯀꯥꯗ ꯆꯪꯁꯤ ꯂꯥꯛꯑꯣ꯫" "ꯍꯣꯏ, ꯑꯩ ꯉꯔꯥꯡꯗꯣ ꯊꯥꯖꯒꯤ ꯌꯨꯝꯗ ꯆꯠꯂꯨꯏ꯫ ꯏꯇꯥꯎ, ꯑꯩ ꯑꯁꯦꯡꯕꯗꯣ ꯂꯣꯏ ꯈꯪꯂꯒ ꯂꯥꯛꯑꯕꯅꯤ꯫" ꯄꯨꯟꯁꯤꯕ ꯉꯛꯅ, "ꯀꯔꯤ? ꯀꯔꯤ ꯑꯁꯦꯡꯕꯅꯣ ꯏꯇꯥꯎ, ꯅꯪꯅ ꯈꯪꯂꯤꯕꯣ?" "ꯏꯇꯥꯎ, ꯅꯍꯥꯟ ꯅꯪꯒ ꯃꯥꯒ ꯑꯔꯣꯏꯕ ꯎꯅꯈꯤꯕ ꯅꯨꯃꯤꯠꯇꯣ, ꯑꯗꯨ ꯅꯨꯃꯤꯠꯇꯨꯗ ꯅꯪꯅ ꯃꯥ ꯊꯤꯜꯂꯝꯃꯒ ꯑꯗꯨꯝ ꯆꯠꯈ꯭ꯔꯦ꯫ ꯑꯗꯨꯒ ꯊꯥꯖꯅ ꯁꯨꯝ ꯃꯌꯨꯝ ꯆꯪꯂꯛꯄꯗ ꯂꯥꯛꯄ ꯍꯥꯏꯕ꯭ꯔꯥ, ꯗꯥ ꯃꯥꯂꯪꯕꯕꯨ ꯐꯨꯔꯒ ꯍꯨꯟꯗꯣꯛꯂꯝꯃꯦ ꯍꯥꯏꯕ ꯃꯣꯏ ꯑꯍꯨꯝ, ꯃꯤꯐꯠꯇ ꯑꯍꯨꯝꯗꯣ, ꯑꯗꯨꯅ ꯊꯥꯖꯕꯨ ꯐꯥꯕꯖꯥꯠꯅꯤ꯫ ꯑꯗꯨꯗ ꯂꯥꯛꯄꯗꯣ ꯄꯨꯂꯤꯁꯅ ꯅꯣꯡꯃꯩꯅ ꯀꯥꯞꯄꯗꯒꯤ ꯁꯤꯈꯤꯕꯖꯥꯠꯅꯤ꯫ ꯑꯗꯨꯒ ꯑꯅꯤꯗꯨꯅ ꯃꯈꯣꯡꯗ ꯀꯥꯞꯄꯒ ꯋꯥꯔꯛꯄꯅꯤ꯫" "ꯑꯗꯨꯒ?" ꯄꯨꯟꯁꯤꯕꯅ, "ꯑꯗꯨꯒ ꯀꯔꯤ ꯇꯧꯔꯕ? ꯕꯥꯔꯨꯟ, ꯍꯥꯏꯔꯣ ꯃꯈꯥꯗꯤ꯫" "ꯑꯩ ꯍꯥꯏꯒꯦ꯫ ꯊꯥꯖꯕꯨ ꯊꯥꯅꯤꯜꯒ ꯗꯥ ꯃꯥꯂꯪꯕꯒꯅ ꯀꯟꯕꯖꯥꯠꯅꯤ꯫ ꯍꯤꯡꯍꯧꯔꯤꯕ ꯑꯅꯤꯗꯨꯅ ꯅꯍꯥꯟ ꯏꯇꯥꯎꯗ ꯁꯦꯔꯥꯟꯅꯕ ꯋꯥꯔꯤ, ꯁꯦꯔꯥꯟꯅꯅ ꯋꯥꯔꯤ ꯂꯤꯔꯛꯄ ꯑꯣꯏꯕꯖꯥꯠꯅꯤ꯫" ꯄꯨꯟꯁꯤꯕꯅ, "ꯑꯣ, ꯑꯩꯉꯣꯟꯗ ꯂꯤꯔꯛꯈꯤꯕ ꯋꯥꯔꯤꯗꯣ ꯑꯔꯥꯟꯕꯅꯦꯕ꯫ ꯑꯗꯨꯒ ꯊꯥꯖꯒ ꯊꯥꯅꯤꯜ ꯍꯥꯏꯕ ꯅꯨꯄꯥꯗꯨꯒ ꯅꯨꯡꯁꯤꯅꯩ ꯍꯥꯏꯗꯥꯏꯅꯦ?" ꯕꯥꯔꯨꯟꯅ, "ꯅꯪꯅ ꯈꯜꯂꯤꯗꯣ ꯂꯥꯜꯂꯦ, ꯏꯇꯥꯎ꯫ ꯊꯥꯅꯤꯜ ꯍꯥꯏꯔꯤꯗꯨꯗꯤ ꯃꯈꯣꯏ ꯏꯃꯨꯡ ꯃꯅꯨꯡꯒꯨꯝꯕꯅꯦ, ꯃꯕꯨꯡꯒꯨꯝꯕꯅꯦ꯫ ꯃꯕꯥꯅꯤ ꯅꯨꯡꯁꯤꯅꯗꯦ꯫ ꯂꯥꯟꯅ ꯇꯝꯁꯤꯟꯕꯅꯦ ꯅꯪꯉꯣꯟꯗ, ꯏꯇꯥꯎ꯫" ꯄꯨꯟꯁꯤꯕꯅ, "ꯑꯣ, ꯑꯩꯅ ꯀꯌꯥꯗ ꯂꯥꯟꯅ ꯂꯧꯔꯨꯔꯤꯕ? ꯊꯥꯖꯍꯣꯏꯗ ꯆꯠꯂꯨꯁꯤꯔꯦ, ꯏꯇꯥꯎ꯫ ꯑꯩ ꯑꯃꯨꯛꯇ ꯃꯥꯒ ꯆꯝꯊꯣꯛꯅꯕ ꯄꯥꯝꯃꯤ꯫" ꯕꯥꯔꯨꯟꯅ ꯈꯨꯝꯃꯦ, "ꯆꯠꯂꯨꯗ꯭ꯔꯁꯨ ꯌꯥꯔꯅꯤ, ꯏꯇꯥꯎ꯫" ꯄꯨꯟꯁꯤꯕꯅ, "ꯀꯩꯒꯤꯅꯣ ꯍꯥꯏꯁꯤ, ꯏꯇꯥꯎ?" "ꯊꯥꯖꯒꯤ ꯅꯝꯕꯔ ꯁꯤꯗ ꯌꯥꯎꯔꯕꯅꯤ꯫ ꯑꯗꯨꯒ ꯍꯧꯖꯤꯛꯁꯨ ꯂꯥꯛꯀꯅꯤ ꯍꯥꯏꯔꯤꯗꯨꯗꯤ꯫ ꯑꯗꯣ ꯑꯩ ꯌꯨꯝꯗ ꯊꯕꯛ ꯈꯔ ꯂꯩꯍꯧꯔꯤ꯫ ꯑꯩ ꯆꯠꯂꯒꯦ꯫ ꯁꯥꯟꯅꯖꯔꯣ ꯋꯥꯔꯤꯗꯣ꯫" "ꯍꯣꯏ, ꯏꯇꯥꯎ, ꯑꯩ ꯊꯤꯟꯗꯣꯛꯀꯦ꯫" ꯋꯥꯔꯤꯁꯤꯒꯤ 9ꯁꯨꯕ ꯏꯄꯤꯁꯣꯗ ꯃꯇꯥꯡ ꯑꯁꯤꯗ ꯂꯣꯏꯁꯤꯟꯖꯔꯦ꯫ ꯃꯌꯥꯝꯅ ꯃꯈꯥ ꯇꯥꯔꯛꯀꯗꯕ ꯋꯥꯔꯤꯗ ꯀꯔꯝ ꯇꯧꯔꯛꯀꯗꯒꯦ ꯍꯥꯏꯕꯗꯣ ꯀꯃꯦꯟꯗ ꯊꯝꯕꯤꯔꯝꯃꯨ꯫ ꯃꯌꯥꯝꯅ ꯈꯜꯂꯤꯕꯗꯨꯒ ꯆꯥꯟꯅꯕ꯭ꯔꯥ ꯌꯦꯡꯁꯤ꯫ ꯂꯣꯏꯁꯤꯜꯂꯛꯄꯗ ꯃꯌꯥꯝꯕꯨ ꯑꯃꯨꯛ ꯍꯟꯅ ꯈꯨꯔꯨꯝꯖꯔꯤ꯫